ꯍꯧꯈꯤꯕ ꯅꯨꯃꯤꯠ 6ꯅꯤ ꯀꯨꯀꯤ ꯂꯥꯜꯍꯧꯕꯁꯤꯡꯅ ꯅꯔꯥꯟꯁꯦꯅꯥ, ꯊꯝꯅꯥꯄꯣꯛꯄꯤ ꯑꯃꯗꯤ ꯊꯪꯅꯕ ꯈꯨꯟꯁꯤꯡꯒꯤ ꯃꯩꯇꯩꯁꯤꯡꯗ ꯕꯣꯝ ꯑꯃꯁꯨꯡ ꯅꯣꯡꯃꯩꯅ ꯀꯥꯞꯁꯤꯟꯗꯨꯅ ꯑꯀꯟꯕ ꯑꯦꯇꯦꯛ ꯆꯠꯊꯔꯛꯂꯤꯕ ꯑꯁꯤꯗꯒꯤ ꯉꯥꯛꯊꯣꯛꯅꯕ ꯈꯨꯟꯁꯤꯡꯗ ꯂꯥꯟꯕꯟ ꯉꯥꯛꯂꯤꯕ ꯃꯩꯇꯩ ꯚꯂꯟꯇꯤꯌꯔꯁꯤꯡꯗ ꯉꯁꯤ CCIAN forum piece ꯀꯃꯤꯇꯤꯅ ꯅꯣꯡꯃꯒꯤ ꯇꯉꯥꯏ ꯐꯗꯅ ꯆꯪꯕ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ꯫ ꯉꯁꯤ ꯃꯇꯦꯡ ꯄꯥꯡꯈꯤꯕ ꯄꯣꯠꯂꯝꯁꯤꯡ ꯑꯗꯨꯗꯤ ꯑꯂꯨ, ꯇꯤꯜꯍꯧ, ꯃꯨꯁꯣꯔꯤ, ꯀꯥꯡꯇꯛ ꯕꯦꯒ ꯑꯃꯃꯝ, ꯊꯨꯝ ꯕꯦꯒ ꯇꯪꯈꯥꯏ ꯑꯃ, ꯃꯣꯔꯣꯛ ꯑꯀꯪꯕ, ꯗ꯭ꯔꯥꯏ ꯆꯤꯂꯤ ꯀꯦꯖꯤ 3, ꯑꯆꯥꯊꯥꯎ ꯇꯤꯟ ꯑꯃꯅꯤ꯫ ꯇꯦꯡꯕꯥꯡ ꯄꯣꯠꯂꯝꯁꯤꯡ ꯄꯤꯕ ꯑꯗꯨꯗ CCIAN forum piece ꯀꯃꯤꯇꯤꯒꯤ ꯑꯇꯩ ꯊꯧ ꯄꯨꯕꯁꯤꯡꯁꯨ ꯁꯔꯨꯛ ꯌꯥꯈꯤ꯫ ꯅꯔꯥꯟꯁꯩꯅꯥ ꯃꯅꯤꯡ ꯂꯩꯀꯥꯏꯗ ꯄꯣꯠꯂꯝꯁꯤꯡ ꯑꯗꯨ ꯚꯂꯟꯇꯤꯌꯔꯁꯤꯡꯗ ꯈꯨꯠꯁꯤꯟꯅꯔꯗꯨꯅ CCIAN forum piece ꯀꯃꯤꯇꯤꯒꯤ ꯀꯟꯚꯦꯅꯔ ꯑꯉꯣꯝꯆꯥ ꯆꯤꯡꯈꯩꯅ ꯍꯥꯏ, ꯀꯨꯀꯤ ꯂꯥꯜꯍꯧꯕꯁꯤꯡꯅ ꯃꯩꯇꯩꯗ ꯂꯦꯞꯇꯅ ꯂꯥꯟꯗꯥꯔꯛꯂꯤꯕ ꯑꯁꯤ ꯂꯝꯕꯥ ꯄꯥꯅꯕ ꯃꯩꯇꯩ ꯏꯃꯨꯡ ꯈꯨꯗꯤꯡꯃꯛꯅ ꯅꯣꯡꯃꯒꯤ ꯏꯃꯨꯡꯒꯤ ꯕꯖꯦꯠ ꯁꯦꯝꯕ ꯍꯧꯕꯤꯔꯣ꯫ ꯃꯍꯥꯛꯅ ꯍꯥꯏ, ꯀꯨꯀꯤꯁꯤꯡ ꯑꯁꯤ ꯑꯍꯦꯟꯕ ꯁꯦꯜ ꯌꯥꯝꯅ ꯂꯩꯔꯦ, ꯃꯈꯣꯏꯅ ꯄꯥꯏꯔꯤꯕ ꯑꯐꯕ ꯅꯣꯡꯃꯩ ꯑꯃꯁꯨꯡ ꯕꯣꯝꯁꯤꯡ ꯀꯗꯥꯏꯗꯒꯤꯅꯣ ꯍꯥꯏꯕ ꯊꯤꯒꯠꯄꯗ ꯄꯣꯄꯤ ꯊꯥꯕꯗꯒꯤ ꯐꯪꯕ ꯁꯦꯜ ꯑꯗꯨꯗꯒꯤꯅꯤ ꯍꯥꯏꯕ ꯈꯪꯕ ꯉꯝꯂꯦ꯫ ꯃꯩꯇꯩ ꯂꯧꯃꯤꯁꯤꯡꯗ ꯀꯨꯝ ꯑꯃꯒꯤ ꯆꯥꯅꯕ ꯂꯧ ꯎꯖꯕꯗ ꯀꯨꯀꯤ ꯃꯤꯂꯤꯇꯦꯟꯠꯁꯤꯡꯅ ꯂꯥꯟꯗꯥꯕ ꯑꯁꯤ ꯃꯥꯌꯣꯛ ꯌꯥꯅꯕ ꯃꯩꯇꯩ ꯑꯩꯈꯣꯏ ꯄꯨꯟꯁꯤꯟꯅꯕ ꯇꯥꯕꯅꯤ꯫ ꯇꯔꯥꯒꯤ ꯆꯩꯁꯨꯅ ꯂꯦꯡꯊꯣꯡ ꯐꯥꯕꯒꯨꯝ ꯀꯨꯀꯤ ꯃꯤꯂꯤꯇꯦꯟꯠꯁꯤꯡ ꯉꯥꯛꯊꯣꯛꯅꯕ ꯑꯩꯈꯣꯏ ꯏꯃꯨꯡ ꯈꯨꯗꯤꯡꯗ ꯕꯖꯦꯠ ꯁꯦꯝꯂꯒ ꯂꯥꯟꯕꯟ ꯉꯥꯛꯂꯤꯕꯁꯤꯡꯗ ꯃꯇꯦꯡ ꯄꯥꯡꯕ ꯇꯥꯕꯅꯤ ꯍꯥꯏꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯛꯂꯤꯕ ꯏꯪ 2048 ꯐꯥꯎꯕꯗ ꯗ꯭ꯔꯒ ꯐ꯭ꯔꯤ ꯏꯟꯗꯤꯌꯥ ꯑꯃ ꯑꯣꯏꯍꯟꯒꯅꯤ ꯍꯥꯏꯔꯕꯁꯨ ꯃꯅꯤꯄꯨꯔꯗꯗꯤ ꯀꯨꯀꯤꯁꯤꯡꯗ ꯄꯣꯄꯤ ꯊꯥꯕꯗ ꯐ꯭ꯔꯤ ꯊꯥꯗꯣꯛꯂꯤ꯫ ꯃꯅꯤꯄꯨꯔꯗ ꯄꯣꯄꯤ ꯊꯥꯕ ꯊꯤꯡꯅꯕ ꯑꯦꯛꯁꯟ ꯄ꯭ꯂꯥꯟ ꯑꯃꯠꯇ ꯏꯟꯗꯤꯌꯥ ꯂꯩꯉꯥꯛꯅ ꯂꯧꯈꯠꯂꯛꯇꯦ꯫ ꯇ꯭ꯔꯤꯄꯨꯔꯥꯗꯗꯤ ꯒꯟꯖꯥ ꯊꯥꯕ ꯊꯤꯡꯅꯕ ꯊꯧꯔꯥꯡ ꯂꯧꯈꯠꯄ ꯍꯧꯈ꯭ꯔꯦ꯫ ꯀꯨꯀꯤꯁꯤꯡ ꯑꯁꯨꯝ ꯐ꯭ꯔꯤ ꯊꯥꯗꯣꯛꯄ ꯇꯥꯔꯕꯗꯤ ꯗ꯭ꯔꯒ ꯐ꯭ꯔꯤꯒꯤ ꯃꯪꯂꯥꯟ ꯑꯔꯦꯝꯕ ꯇꯥꯒꯅꯤ ꯍꯥꯏꯈꯤ꯫ ꯇ꯭ꯔꯣꯡꯂꯥꯎꯕꯤꯗ ꯂꯩꯕ ꯈꯨꯟ ꯉꯥꯛꯂꯤꯕ ꯏꯆꯤꯟ ꯏꯅꯥꯎꯁꯤꯡꯗ ꯑꯩꯈꯣꯏꯅ ꯉꯝꯖꯕ ꯁꯦꯟꯒꯤ ꯃꯇꯦꯡ ꯄꯥꯡꯖꯔꯝꯂꯕ ꯃꯇꯨꯡ, ꯅꯥꯔꯥꯌꯟ ꯁꯦꯅꯥꯗ ꯂꯥꯟꯕꯟ ꯉꯥꯛꯂꯤꯕ ꯏꯃꯥ ꯏꯕꯦꯟꯁꯤꯡ, ꯏꯆꯤꯟ ꯏꯅꯥꯎꯁꯤꯡꯒꯤ ꯃꯐꯝꯗꯁꯨ ꯆꯥꯅ ꯊꯛꯅꯕ ꯊꯤꯟꯕ ꯂꯥꯛꯆꯕꯅꯤ꯫ ꯅꯥꯔꯥꯌꯟ ꯁꯦꯅꯥꯒꯤ ꯏꯃꯥ ꯏꯕꯦꯟꯁꯤꯡꯅ, ꯂꯧ ꯎꯕꯁꯤꯡꯅ ꯂꯧ ꯎꯕ ꯍꯥꯏꯕꯁꯤ ꯂꯥꯛꯀꯗꯧꯔꯤꯕ ꯆꯍꯤꯗ ꯊꯣꯛꯀꯗꯧꯔꯤꯕ ꯆꯤꯟꯖꯥꯛꯀꯤ ꯂꯥꯟꯗ ꯉꯥꯛꯊꯣꯛꯅꯅꯕ ꯍꯣꯠꯅꯖꯕꯅꯤ꯫ ꯑꯗꯨꯕꯨ ꯀꯨꯀꯤꯁꯤꯡꯅ ꯂꯦꯞꯇꯅ ꯂꯥꯟꯗꯥꯔꯛꯂꯤ꯫ 2048 ꯐꯥꯎꯕꯗ ꯅꯔꯦꯟꯗ꯭ꯔ ꯃꯣꯗꯤꯅ ꯏꯟꯗꯤꯌꯥꯗꯒꯤ ꯗ꯭ꯔꯒ ꯐ꯭ꯔꯤ ꯑꯣꯏꯍꯟꯒꯅꯤ ꯍꯥꯏꯕꯁꯤꯒꯤ ꯃꯇꯥꯡꯗ ꯉꯁꯤ ꯐꯥꯎꯕ ꯅꯣꯔꯠ ꯏꯁꯇꯒꯤ ꯂꯦꯞꯇꯅ ꯐꯥꯒꯠꯂꯤꯕ ꯗ꯭ꯔꯒꯁ ꯑꯃꯗꯤ ꯃꯅꯤꯄꯨꯔꯗꯒꯤ ꯄꯣꯄꯤ ꯄ꯭ꯂꯥꯟꯇꯦꯁꯟ ꯇꯧꯔꯤꯁꯤꯒꯤ ꯂꯦꯞꯍꯟꯅꯅꯕꯒꯤ ꯊꯣꯏꯗꯣꯛꯄ ꯑꯩꯈꯣꯏꯅ ꯉꯁꯤꯐꯥꯎꯗ ꯆꯥꯎꯈꯠ ꯊꯧꯔꯥꯡ, ꯍꯥꯏꯗꯤ ꯈꯣꯠꯆꯤꯟ ꯊꯧꯔꯥꯡ ꯑꯝꯇ ꯎꯕ ꯐꯪꯖꯗꯦ꯫ ꯇ꯭ꯔꯤꯄꯨꯔꯥꯒꯤꯗꯤ, ꯊꯪꯅꯕ ꯇ꯭ꯔꯤꯄꯨꯔꯥꯒꯤꯗꯤ ꯒꯟꯖꯥ ꯃꯨꯠꯊꯠꯅꯅꯕ ꯏꯚꯟ ꯃꯈꯣꯏꯒꯤ ꯄꯥꯏꯂꯣꯠ ꯄ꯭ꯔꯣꯖꯦꯛ ꯃꯌꯥꯝ ꯑꯃ ꯍꯧꯖꯤꯛ ꯍꯧꯈ꯭ꯔꯦ꯫ ꯃꯈꯣꯏꯒꯤ ꯁ꯭ꯇꯦꯠꯇꯒꯤ ꯒꯟꯖꯥ ꯃꯨꯠꯊꯠꯅꯅꯕ ꯍꯣꯠꯅꯈ꯭ꯔꯦ꯫ ꯑꯩꯈꯣꯏ ꯃꯅꯤꯄꯨꯔꯗꯒꯤꯗꯤ ꯁꯤꯒꯨꯝꯕ ꯁꯦꯟꯇ꯭ꯔꯦꯜ ꯒꯣꯔꯃꯦꯟꯒꯤ ꯃꯥꯏꯀꯩꯗꯒꯤ ꯀꯩꯝꯇ ꯄꯥꯏꯈꯠꯄ ꯎꯗꯦ꯫ ꯑꯩꯈꯣꯏꯅ ꯍꯥꯏꯖꯅꯤꯡꯕꯗꯤ ꯉꯁꯤ ꯏꯃꯥ ꯏꯕꯦꯟꯁꯤꯡ, ꯏꯆꯤꯟ ꯏꯅꯥꯎꯁꯤꯡ ꯄꯨꯝꯅꯃꯛꯇ ꯍꯥꯏꯖꯅꯤꯡꯕꯗꯤ ꯇꯤꯜꯍꯧ ꯆꯅꯝ, ꯉꯥꯔꯤ ꯉꯇꯥꯏ ꯂꯩꯅꯅꯕ ꯏꯃꯨꯡ ꯈꯨꯗꯤꯡꯒꯤ ꯕꯖꯦꯠ ꯁꯦꯝꯕꯒꯨꯝꯅ ꯀꯨꯀꯤ ꯂꯥꯜꯍꯧꯕꯁꯤꯡꯕꯨ ꯊꯦꯡꯅꯅꯕ ꯏꯃꯨꯡ ꯈꯨꯗꯤꯡꯃꯛꯇꯒꯤ ꯕꯖꯦꯠ ꯁꯦꯝꯕ ꯍꯧꯕꯤꯔꯣ꯫ ꯈ꯭ꯔꯤꯁꯇꯤꯌꯥꯟ ꯐꯣꯔꯝ ꯄꯤꯁ ꯀꯃꯤꯇꯤꯒꯤ ꯃꯥꯏꯀꯩꯗꯒꯤ ꯊꯝꯖꯒꯦ꯫